Ngamu chengum yarambe. Oima! Kiri ꯑꯗꯨꯒꯩꯗꯤ ꯈꯪꯗꯦ ꯃꯌꯥꯝ ꯑꯃ ꯂꯩ ꯑꯩꯅ ꯑꯀꯤꯕ ꯉꯥ ꯆꯥꯕ ꯉꯝꯗꯦ ꯉꯀ꯭ꯔꯥ ꯆꯥꯕ ꯉꯝꯗꯦ ꯉꯥꯆꯤꯛ ꯆꯥꯕ ꯉꯝꯗꯦ ꯉꯁꯤ ꯑꯩꯅ ꯆꯥꯗꯣꯏꯁꯦ ꯀꯩꯅꯣꯅꯤ ꯄꯨꯂꯩꯒ ꯌꯣꯡꯆꯥꯛꯀ ꯑꯂꯨꯒ ꯏꯔꯣꯝꯕꯅꯤ ꯁꯤ ꯄꯨꯂꯩ ꯍꯥꯏꯗꯨꯗꯤ ꯁꯤꯅꯤꯁꯦ ꯑꯩꯈꯣꯏ ꯁꯤꯒ ꯐꯪꯕ ꯄꯨꯂꯩ ꯍꯥꯏꯗꯨ ꯁꯤꯅꯤ ꯁꯤ ꯄꯨꯂꯩ ꯏꯔꯣꯝꯕ ꯑꯗꯨꯒ ꯁꯤꯅ ꯃꯨꯀ ꯉꯥꯒ ꯈꯥꯃꯦꯟ ꯑꯁꯤꯟꯕꯤꯒ ꯇꯧꯔꯒ ꯊꯣꯡꯕꯅꯤ ꯑꯗꯨꯒ ꯁꯤꯅ ꯉꯥ ꯑꯇꯥꯎꯕ ꯈꯤꯇꯪ ꯂꯩꯖꯔꯦ ꯇꯤꯜꯍꯧ ꯃꯄꯥꯛ ꯑꯅꯤꯒ ꯑꯗꯨꯒ ꯀꯣꯕꯤ ꯈꯤꯇꯪꯒ ꯁꯤꯅ ꯈꯥꯃꯦꯟ ꯑꯁꯤꯟꯕꯤ ꯑꯩꯅ ꯄꯥꯝꯖꯕ ꯈꯥꯃꯦꯟ ꯑꯁꯤꯟꯕꯤ ꯆꯤꯛꯆꯕꯗꯣ ꯑꯗꯨꯗꯤ ꯃꯌꯥꯝ ꯆꯥꯕ ꯍꯧꯗ꯭ꯔꯤꯉꯩꯗ ꯑꯩ ꯂꯥꯏꯒꯤ ꯈꯤꯇꯪ ꯈꯥꯏꯖꯒꯦ ꯃꯌꯥꯝ ꯑꯩ ꯂꯥꯏꯒꯤ ꯀꯠꯆꯕ ꯂꯣꯏꯔꯦ ꯑꯗꯨꯗꯤ ꯃꯌꯥꯝ ꯆꯥꯕ ꯍꯧꯃꯤꯟꯅꯔꯁꯤ ꯃꯌꯥꯝ ꯆꯥꯃꯤꯟꯅꯔꯁꯤ ꯄꯨꯂꯩꯒ ꯑꯂꯨꯒ ꯏꯔꯣꯝꯕꯅꯤ ꯍꯥꯎꯗꯣꯏꯅꯤꯕꯣ ꯌꯣꯡꯆꯥꯛ ꯉꯥꯛꯇ ꯉꯥꯏꯔꯦꯗꯣ ꯁꯤꯅ ꯑꯍꯥꯟꯕ ꯆꯥꯛꯈꯨꯝ ꯍꯥꯏꯗꯣ ꯁꯤꯅꯤꯁꯦ ꯑꯍꯥꯟꯕ ꯆꯥꯛꯈꯨꯝꯗ ꯌꯣꯡꯆꯥꯛ ꯃꯔꯨ ꯑꯃꯁꯨ ꯍꯥꯞꯄꯒꯦ ꯁꯤ ꯃꯌꯥꯝꯗꯨ ꯃꯌꯥꯝ ꯑꯍꯥꯟꯕ ꯆꯥꯛꯈꯨꯝ ꯀꯩ ꯈꯨꯍꯥꯎꯅꯣ ꯃꯌꯥꯝ ꯑꯩ ꯑꯇꯟꯕ ꯆꯥꯛꯆꯥ ꯆꯥꯔꯧꯔꯥ ꯇꯜꯂꯒ ꯃꯤꯅ ꯀꯃꯥꯏꯅ ꯆꯥꯏ ꯍꯥꯏꯕꯗꯤ ꯍꯧꯖꯤꯛ ꯐꯖꯅ ꯆꯥꯈꯅꯁꯦ ꯌꯣꯡꯆꯥꯛ ꯃꯔꯨ ꯍꯥꯞꯆꯤꯜꯂꯒ ꯄꯨꯂꯩꯒ ꯑꯂꯨꯒ ꯃꯩ ꯇꯥꯔꯦ ꯃꯌꯥꯝ ꯑꯩ ꯉꯁꯤ ꯁꯤ ꯄꯨꯂꯩꯒ ꯑꯂꯨꯒ ꯏꯔꯣꯝꯕꯁꯤꯒꯤ ꯃꯨꯛꯕꯥꯡꯅꯦꯕ ꯇꯧꯒꯦꯅ ꯇꯧꯕꯁꯦ ꯑꯉꯥꯡꯁꯤꯡꯅꯗꯤ ꯆꯥꯔꯣꯏꯗꯕꯅꯤꯅ ꯑꯩꯅ ꯁꯤꯒꯤ ꯃꯨꯀ ꯉꯥꯒ ꯈꯥꯃꯦꯟ ꯑꯁꯤꯟꯕꯤꯒ ꯊꯣꯡꯕꯁꯤꯡꯁꯤ ꯇꯧꯋꯤꯗꯣꯏꯗꯤ ꯃꯍꯥꯎ ꯌꯦꯟꯊꯣꯛꯄꯅ ꯐꯩ ꯁꯤꯁꯨ ꯑꯩꯅ ꯌꯣꯡꯆꯥꯛ ꯃꯔꯨꯒꯁꯨ ꯑꯗꯨꯝ ꯍꯥꯞꯄꯅꯤ ꯁꯤꯁꯨ ꯍꯥꯎꯕꯅꯤꯍꯦ ꯍꯥꯎꯔꯝꯒꯅꯦꯕ ꯑꯩꯅ ꯈꯪꯅ ꯒ꯭ꯌꯥꯟ ꯇꯥꯅ ꯊꯣꯡꯖꯈꯤꯕꯅꯦꯕ ꯁꯦ ꯕꯦꯂꯦꯟꯗ꯭ꯔꯤꯁꯨ ꯈꯔ ꯈꯔ ꯍꯥꯞꯄꯦꯕ ꯀꯔꯤ ꯈꯨꯍꯥꯎꯅꯣ ꯃꯌꯥꯝ ꯃꯅꯤꯄꯨꯔꯒꯤ ꯏꯆꯤꯜ ꯏꯅꯥꯎꯁꯤꯡꯗꯤ ꯕꯦꯂꯦꯟꯗ꯭ꯔꯤꯒ ꯃꯨꯀ ꯉꯥ ꯅꯠꯇ꯭ꯔꯒ ꯉꯥ ꯃꯆꯥ ꯃꯆꯥꯁꯤꯡꯒ ꯀꯃꯥꯏꯅ ꯊꯣꯡꯉꯤ ꯍꯥꯏꯕꯗꯣ ꯈꯪꯗꯦ ꯆꯥꯗꯕ ꯑꯃ ꯃꯥꯜꯂꯤꯀꯣ ꯑꯗꯣ ꯑꯩꯒꯤꯗꯨꯒꯤ ꯔꯦꯁꯤꯄꯤꯗꯣ ꯑꯩ ꯎꯠꯆꯔꯛꯀꯦ ꯃꯊꯪꯗ
ꯈꯨꯍꯥꯎ ꯑꯃ. ꯌꯥꯝ ꯍꯥꯎꯔꯝꯃꯤꯌꯦ ꯈꯥꯃꯦꯟ ꯑꯁꯤꯟꯕꯤꯒ ꯃꯨꯀ ꯉꯥꯒ ꯊꯣꯡꯕꯁꯤꯁꯨ. ꯌꯦꯟꯁꯥꯡꯗꯨ ꯉꯥꯃꯨ ꯆꯪꯒꯝ ꯌꯥꯎꯔꯝꯃꯦ. ꯑꯣꯏꯃꯥ ꯀꯤꯖꯩꯌꯦ. ꯌꯥꯝ ꯀꯤꯖꯩꯌꯦꯃꯤ. ꯈꯪꯗꯦ ꯉꯥꯃꯨ ꯆꯪꯒꯝ, ꯉꯥꯃꯨ, ꯑꯗꯨꯒꯩꯗꯤ ꯈꯪꯗꯦ ꯃꯌꯥꯝ ꯑꯃ ꯂꯩ ꯑꯩꯅ ꯑꯀꯤꯕ ꯉꯥ. ꯆꯥꯕ ꯉꯝꯗꯦ. ꯉꯀ꯭ꯔꯥ ꯆꯥꯕ ꯉꯝꯗꯦ, ꯉꯥꯆꯤꯛ ꯆꯥꯕ ꯉꯝꯗꯦ. ꯍꯩꯅꯗꯦ ꯍꯥꯏꯕ ꯇꯥꯔꯦ. ꯉꯝꯗꯦ ꯍꯥꯏꯗꯣꯏꯔꯥ, ꯍꯩꯅꯗꯦ ꯍꯥꯏꯗꯣꯏꯔꯥ, ꯍꯩꯇꯦ ꯍꯥꯏꯗꯣꯏꯔꯥ ꯈꯪꯗꯦ. ꯉꯥꯁꯤ ꯉꯥꯃꯣꯏꯅꯨ ꯃꯌꯥꯝ ꯂꯩ ꯈꯪꯗꯦ. ꯃꯆꯨ ꯈꯔ ꯃꯨꯕ ꯉꯥ ꯆꯥ ꯉꯝꯗꯦ. ꯌꯥꯝ ꯍꯥꯎꯔꯦ. ꯑꯗꯨꯗꯤ ꯃꯌꯥꯝ ꯑꯩ ꯆꯥꯕ ꯂꯣꯏꯔꯦ. ꯑꯗꯨꯗꯤ ꯉꯁꯤꯒꯤ ꯑꯣꯏꯅꯗꯤ ꯕꯥꯏ ꯕꯥꯏ.